ꯑꯍꯥꯟꯕꯃꯛꯇꯗ ꯃꯤꯔꯦꯜꯒꯤ ꯃꯤꯡꯁꯦꯜ ꯌꯨꯇꯨꯕ ꯆꯦꯅꯦꯜ ꯑꯁꯤꯒꯤ ꯃꯥꯏꯀꯩ ꯕꯤꯀꯥꯁ ꯅꯤꯡꯊꯧꯅ ꯃꯌꯥꯝꯕꯨ ꯏꯀꯣꯛ ꯅꯣꯅ ꯇꯔꯥꯝ ꯅꯣꯛꯁꯦꯜ ꯃꯌꯥꯝꯒꯤ ꯃꯐꯝꯗ ꯈꯨꯗꯣꯜ ꯇꯝꯖꯅꯕꯒꯤꯗꯃꯛꯇ ꯌꯥꯏ ꯇꯝꯕ ꯍꯥꯏꯔꯤꯕ ꯋꯥꯔꯤ ꯑꯁꯤ ꯆꯍꯨꯝꯒ ꯃꯧꯗ꯭ꯔꯥ ꯇꯔꯨꯛ ꯁꯨꯕ ꯁꯔꯨꯛꯅ ꯄꯨꯗꯨꯅ ꯂꯥꯛꯆꯔꯤ ꯍꯧꯖꯤꯛ ꯃꯌꯥꯝ ꯄꯨꯟꯅ ꯑꯃꯨꯛ ꯇꯥꯃꯤꯟꯅꯔꯁꯤ ꯅꯨꯃꯤꯗꯥꯡꯒꯤ ꯃꯇꯝ ꯑꯁꯤꯗ ꯂꯦꯞꯄ ꯂꯩꯗꯅ ꯂꯩꯄꯨꯡ ꯈꯨꯜ ꯑꯗꯨꯒꯤ ꯃꯄꯥꯡꯒꯜ ꯀꯜꯂꯕ ꯅꯤꯡꯊꯧꯔꯦꯜ ꯄꯥꯡꯒꯟꯕ ꯍꯥꯏꯔꯤꯕꯁꯤꯒ ꯑꯃꯥꯏꯕ ꯀꯥꯔꯣꯡꯒ ꯂꯦꯞꯄ ꯂꯩꯇꯅ ꯌꯩꯅꯔꯤ ꯇꯣꯂꯦꯟꯒꯤ ꯃꯤꯇꯝ ꯑꯗꯨꯒꯤ ꯃꯃꯥꯡꯃꯛꯇꯅ ꯀꯥꯔꯣꯡ ꯑꯗꯨꯁꯨ ꯃꯕꯨꯛ ꯄꯨꯛꯁꯤꯕꯗꯨꯗ ꯃꯍꯥꯛ ꯃꯆꯨ ꯇꯔꯦꯠꯀꯤ ꯄꯥꯡꯒꯟꯕꯒꯤ ꯈ꯭ꯋꯥꯡꯁꯦꯠ ꯑꯗꯨꯅ ꯌꯦꯞꯁꯤꯜꯂꯒ ꯄꯥꯡꯒꯟꯕꯁꯤ ꯃꯍꯥꯛ ꯈꯨꯇꯨꯝ ꯁꯤꯗꯅ ꯌꯩꯅꯔꯤ ꯑꯁꯨꯛꯀꯤ ꯃꯇꯤꯛ ꯃꯈꯣꯏ ꯑꯅꯤꯁꯦ ꯑꯉꯝꯕꯤ ꯊꯥꯗꯅ ꯐꯨꯅꯕꯅꯤ ꯑꯀꯣꯏꯕꯗꯨꯗ ꯃꯈꯨꯠꯇ ꯃꯩꯔꯥ ꯄꯥꯏꯗꯨꯅ ꯈꯨꯟꯖꯥ ꯃꯤꯌꯥꯝ ꯑꯗꯨꯁꯨ ꯌꯦꯡꯂꯤ ꯂꯥꯞꯇꯛꯅ ꯆꯥꯎꯈ꯭ꯔꯕ ꯄꯥꯡꯒꯟꯕꯒꯤ ꯏꯪꯈꯣꯜ ꯑꯗꯨꯒꯤ ꯃꯌꯥꯏ ꯑꯗꯨꯃꯛꯇꯗ ꯂꯩꯔꯤꯕ ꯃꯤꯇꯝ ꯑꯗꯨꯒꯤ ꯑꯀꯣꯏꯕꯗ ꯃꯈꯣꯏ ꯑꯅꯤꯅ ꯐꯨꯅ ꯆꯩꯅꯔꯤꯕꯗꯣ ꯌꯦꯡꯕꯗ ꯀꯨꯝꯍꯩ ꯑꯃ ꯑꯣꯏꯅꯔꯤ ꯑꯃꯨꯛꯅ ꯑꯃꯨꯛ ꯃꯨꯛꯅꯥ ꯁꯥꯟꯅꯕꯒꯨm ꯇꯧ ꯑꯗꯨꯒ ꯑꯃꯨꯛꯅ ꯆꯣꯡ ꯐꯟꯗꯨꯅ ꯁꯔꯤꯠ ꯁꯔꯥ ꯁꯥꯟꯅꯕꯒꯨꯝ ꯃꯈꯣꯏꯒꯤ ꯂꯩꯖꯕ ꯃꯍꯩ ꯄꯨꯝꯅꯃꯛ ꯄꯨꯊꯣꯛꯂꯒ ꯐꯨꯅꯔꯤ ꯀꯥꯔꯣꯡꯁꯨ ꯃꯍꯥꯛꯀꯤ ꯀꯕꯣꯀꯒꯤ ꯂꯥꯡꯒꯣꯜ ꯑꯗꯨ ꯂꯧꯕ ꯅꯠꯇꯦ ꯄꯥꯡꯒꯟꯕꯁꯨ ꯃꯉꯥꯏꯔꯦ ꯃꯍꯥꯛꯀꯤ ꯂꯩꯖꯕꯤ ꯊꯥꯗꯨꯅ ꯏꯔꯣꯏ ꯈꯣꯡꯊꯥꯡ ꯊꯥꯡꯅ ꯀꯥꯔꯣꯡ ꯑꯁꯤ ꯂꯥꯛꯁꯤꯟꯅꯕꯒꯤꯗꯃꯛꯇ ꯍꯣꯠꯅꯔꯤ ꯃꯈꯣꯏꯒꯤ ꯃꯑꯣꯡ ꯃꯇꯧ ꯑꯁꯤ ꯌꯦꯡꯂꯤꯕ ꯈꯨꯟꯖꯥ ꯃꯤꯌꯥꯝ ꯑꯗꯨꯅ ꯈꯪꯏ ꯑꯍꯤꯡ ꯆꯨꯞꯄ ꯑꯃ ꯌꯩꯅꯔꯕꯁꯨ ꯐꯨꯅꯔꯕꯁꯨ ꯑꯉꯝ ꯇꯥꯟꯅꯔꯕꯁꯨ ꯑꯃꯠꯇ ꯉꯝꯅꯔꯔꯣꯏ ꯍꯥꯏꯕꯗꯣ ꯄꯥꯡꯒꯟꯕ ꯍꯥꯏꯔꯤꯕ ꯅꯤꯄꯥ ꯑꯁꯤ ꯈꯣꯌꯨꯝ ꯂꯥꯏꯒ ꯃꯄꯥꯡꯒꯜ ꯆꯞ ꯃꯥꯟꯅꯅ ꯀꯟꯕ ꯅꯤꯄꯥ ꯑꯃꯈꯛꯅꯤ ꯑꯗꯨꯒ ꯀꯥꯔꯣꯡ ꯑꯁꯤꯃꯛꯁꯨ ꯄꯥꯡꯒꯟꯕ ꯍꯥꯏꯔꯤꯕ ꯈꯣꯌꯨꯝ ꯂꯥꯏ ꯑꯗꯨꯒꯤ ꯃꯄꯥꯡꯒꯜ ꯄꯨꯝꯅꯃꯛ ꯃꯉꯣꯟꯗ ꯁꯨꯅ ꯇꯤꯜꯂꯔꯕꯅꯤ ꯑꯅꯤ ꯑꯁꯤꯕు ꯀꯔꯝꯅꯣ ꯑꯁꯨꯝ ꯑꯃꯥꯏꯕ ꯀꯥꯔꯣꯡꯒ ꯄꯥꯡꯒꯟꯕꯁꯤꯒꯤ ꯌꯩꯅꯔꯛꯄ ꯃꯇꯝꯗ ꯅꯨꯃꯤꯠ ꯑꯁꯤꯒꯤ ꯑꯍꯤꯡ ꯁꯕꯨꯛꯀꯤ ꯃꯇꯝ ꯍꯥꯏꯕꯗꯨ ꯑꯣꯏꯔꯛꯂꯤ ꯑꯀꯣꯏꯕꯗ ꯇꯤꯜꯂꯝꯂꯤꯕ ꯃꯤꯌꯥꯝꯁꯤꯡ ꯑꯗꯨꯁꯨ ꯑꯀꯤꯕ ꯐꯪꯅ ꯃꯃꯤꯠ ꯑꯗꯨ ꯂꯥꯎꯊꯣꯛꯂꯒ ꯌꯦꯡꯅꯔꯤꯕꯅꯤ ꯄꯥꯡꯒꯟꯕ ꯍꯥꯏꯔꯤꯕ ꯅꯤꯄꯥ ꯑꯁꯤꯅ ꯂꯨꯁꯝ ꯑꯗꯨ ꯄꯥꯏꯔꯒ ꯑꯃꯥꯏꯕ ꯀꯥꯔꯣꯡ ꯑꯁꯤꯕꯨ ꯂꯥꯛꯇꯅ ꯏꯜꯂꯛꯄꯅꯤ ꯀꯥꯔꯣꯡ ꯑꯗꯨ ꯃꯅꯤꯡ ꯍꯜꯂꯒ ꯃꯤꯇꯝ ꯑꯗꯨꯗ ꯃꯍꯥꯛ ꯃꯀꯣꯛ ꯑꯗꯨ ꯌꯩꯁꯤꯜꯂꯒ ꯇꯥꯕꯅꯤ ꯅꯪꯅ ꯑꯩꯒꯤ ꯂꯨꯁꯝ ꯑꯁꯤ ꯄꯥꯏꯔꯒ ꯁꯥꯐꯨ ꯀꯟꯅ ꯏꯜꯂꯛꯂꯕꯅꯤꯅ ꯈꯣꯡꯐꯝ ꯆꯥꯍꯧꯗꯗꯅ ꯑꯩ ꯃꯤꯇꯝ ꯑꯁꯤꯗ ꯌꯩꯁꯟꯕꯅꯤ ꯍꯧꯖꯤꯛꯇꯤ ꯑꯃꯥꯏꯕ ꯀꯥꯔꯣꯡ ꯑꯩ ꯑꯁꯤ ꯀꯌꯥꯃꯨꯛ ꯌꯥꯝꯅ ꯃꯇꯤꯛ ꯃꯌꯥꯏ ꯀꯟꯕꯒꯦ ꯍꯥꯏꯕꯗꯨ ꯅꯪ ꯈꯪꯖꯔꯣ ꯏꯌꯥ ꯍꯥꯏꯔꯒ ꯇꯣꯂꯦꯟꯒꯤ ꯃꯤꯇꯝ ꯂꯩꯔꯤꯕꯗꯣ ꯃꯍꯥꯛꯅ ꯃꯈꯨꯠ ꯑꯗꯨꯅ ꯆꯦꯠꯅ ꯀꯣꯜꯂꯒ ꯐꯨꯛꯅꯕꯒꯤꯗꯃꯛꯇ ꯀꯟꯅ ꯅꯣꯝꯕ ꯍꯧꯔꯛꯂꯤ ꯄꯥꯡꯒꯟꯕꯗꯨꯁꯨ ꯑꯁꯥꯎ ꯈꯥꯃꯤ ꯍꯦꯟꯅ ꯃꯥꯏꯍꯧꯔꯤ ꯃꯍꯥꯛꯀꯤ ꯊꯋꯥꯏꯃꯛꯅꯤ ꯃꯄꯨ ꯃꯍꯥꯛꯅ ꯅꯤꯡꯖꯗꯨꯅ ꯂꯩꯔꯤꯕ ꯃꯤꯇꯝ ꯑꯁꯤꯕꯨ ꯀꯥꯔꯣꯡ ꯃꯁꯥꯃꯛꯅ ꯐꯨꯒꯠꯂꯛꯄꯁꯤꯗ ꯀꯥꯔꯣꯡꯒꯤ ꯃꯁꯥ ꯇꯝꯅ ꯄꯥꯡꯒꯟꯕꯗꯨ ꯐꯜ ꯂꯥꯎꯅ ꯆꯣꯡꯁꯤꯟꯈ꯭ꯔꯤ ꯑꯗꯨꯒ ꯀꯥꯔꯣꯡ ꯑꯗꯨ ꯄꯥꯏꯔꯒ ꯂꯥꯛꯇꯨꯅ ꯏꯟꯊꯣꯛꯄꯅꯤ ꯀꯥꯔꯣꯡ ꯑꯗꯨ ꯐꯅ ꯁꯥꯡꯅ ꯄꯥꯏꯊꯣꯛꯏ ꯅꯪꯅ ꯑꯩꯒꯤ ꯊꯋꯥꯏꯃꯛ ꯑꯣꯏꯔꯤꯕ ꯃꯤꯇꯝ ꯑꯁꯤꯕꯨ ꯅꯈꯨꯠꯃꯛ ꯑꯗꯨꯅ ꯀꯣꯜꯂꯒ ꯐꯨꯀꯥꯏꯅꯕꯒꯤꯗꯃꯛꯇ ꯍꯣꯠꯅꯕ ꯑꯗꯨ ꯑꯣꯏꯔꯕꯗꯤ ꯅꯪ ꯈꯪꯖꯔꯣ ꯑꯌꯨꯝ ꯁꯤꯔꯕ ꯍꯥꯏꯔꯒ ꯃꯈꯨꯠ ꯑꯗꯨ ꯊꯥꯡꯒꯠꯂꯒ ꯈꯨꯇꯨꯝ ꯇꯥꯔꯒ ꯆꯣꯡꯁꯤꯜꯂꯛꯄꯅꯤ ꯀꯥꯔꯣꯡꯒꯤ ꯃꯊꯕꯥꯛ ꯑꯗꯨꯗ ꯍꯟꯖꯤꯟ ꯁꯥꯐꯨ ꯀꯟꯅ ꯌꯩꯔꯔꯤ ꯄꯥꯡꯒꯟꯕ ꯍꯥꯏꯔꯤꯕ ꯅꯤꯄꯥ ꯑꯁꯤ ꯃꯍꯥꯛ ꯃꯁꯣꯡ ꯍꯦꯟꯅ ꯐꯪꯒꯠꯂꯛꯏ ꯃꯍꯥꯛꯀꯤ ꯃꯑꯣꯡ ꯃꯇꯧ ꯂꯥꯎ ꯈꯣꯡꯕꯒꯤ ꯃꯈꯣꯜ ꯇꯥꯕꯗ ꯑꯀꯣꯏꯕꯗꯨꯗ ꯀꯤꯔꯨꯞ ꯂꯥꯞꯇꯛꯅ ꯌꯦꯡꯕ ꯈꯨꯟꯖꯥ ꯃꯤꯌꯥꯝ ꯑꯗꯨ ꯑꯀꯤ ꯇꯨꯖꯨꯡꯕꯒ ꯂꯣꯏꯅꯗꯨꯅ ꯃꯌꯨꯝ ꯃꯥꯏꯀꯩꯗ ꯊꯋꯥꯏꯗ ꯍꯤꯡꯍꯧꯔꯕꯗꯤ ꯍꯥꯏꯗꯨꯅ ꯆꯦꯟꯅꯈ꯭ꯔꯤ ꯄꯥꯡꯒꯟꯕꯁꯤꯒꯤ ꯇꯝꯊꯤꯕ ꯃꯥꯒꯤ ꯁꯥꯊꯤꯕꯒꯤ ꯆꯥꯡ ꯈꯨꯟꯖꯥ ꯃꯤꯌꯥꯝ ꯄꯨꯝꯅꯃꯛ ꯁꯨꯅ ꯈꯪꯅꯔꯤꯕꯅꯤ ꯀꯥꯔꯣꯡꯒꯤ ꯁꯣꯛꯂꯕ ꯃꯕꯣꯛ ꯄꯨꯛꯁꯤꯞ ꯑꯗꯨꯗ ꯄꯥꯡꯒꯟꯕ ꯍꯥꯏꯔꯤꯕ ꯅꯤꯄꯥ ꯑꯁꯤꯅ ꯀꯟꯅ ꯐꯝꯊꯗꯨꯅ ꯃꯊꯕꯥꯛ ꯑꯗꯨꯗ ꯍꯟꯖꯤꯟ ꯊꯤꯟꯕꯗ ꯀꯥꯔꯣꯡ ꯑꯗꯨ ꯈꯥꯡꯗꯨꯅ ꯂꯥꯛꯇꯨꯅ ꯂꯩꯕ ꯉꯝꯗ꯭ꯔꯤ ꯊꯕꯥꯛꯀꯤ ꯄꯨꯝꯆꯪ ꯃꯌꯥꯗꯒꯤ ꯏꯈꯦꯡ ꯀꯌꯥ ꯑꯣꯔꯣ ꯍꯥꯏꯗꯨꯅ ꯍꯥꯏꯊꯔꯛꯂꯝꯃꯤ ꯄꯥꯡꯒꯟꯕꯅ ꯅꯪꯒꯤ ꯃꯇꯝ ꯌꯧꯔꯛꯂꯕꯅꯤ ꯀꯥꯔꯣꯡꯒꯤ ꯃꯉꯛ ꯁꯃꯗꯨꯗ ꯃꯈꯨꯠ ꯅꯥꯝꯅ ꯄꯥꯏ ꯃꯈꯨꯠ ꯅꯥꯝꯅ ꯀꯥꯔꯣꯡꯒꯤ ꯃꯈꯣꯡ ꯅꯥꯝꯃꯗ ꯄꯥꯏꯔꯒ ꯋꯥꯡꯅ ꯊꯥꯒꯠꯈ꯭ꯔꯦ ꯑꯗꯨꯒ ꯃꯍꯥꯛꯅ ꯊꯨꯛ ꯍꯥꯏꯗꯨꯅ ꯆꯦꯟꯁꯤꯜꯂꯛꯂꯒ ꯀꯥꯔꯣꯡ ꯑꯁꯤ ꯑꯃꯥꯏꯕ ꯇꯣꯂꯦꯟꯒꯤ ꯃꯤꯇꯝ ꯂꯩꯔꯤꯕꯗꯨꯒꯤ ꯇꯣꯂꯦꯟꯒꯤ ꯃꯤꯇꯝꯒꯤ ꯃꯈꯨꯠ ꯐꯟꯊꯣꯛꯂꯤꯕ ꯖꯒꯥꯗꯨꯗ ꯃꯁꯥꯗꯨ ꯊꯨꯞꯆꯤꯜꯂꯒ ꯄꯜꯂꯒ ꯂꯩꯔꯔꯤ ꯀꯥꯔꯣꯡꯅ ꯑꯩꯒꯤ ꯑꯔꯣꯏꯕ ꯍꯥꯏꯕꯗꯣ ꯑꯣꯏꯔꯤꯗ꯭ꯔꯥ ꯃꯤ ꯐꯠꯇ ꯄꯥꯡꯒꯟꯕ ꯅꯪꯒꯤ ꯈꯨꯠꯇ ꯑꯩ ꯊꯋꯥꯏ ꯊꯥꯕ ꯑꯣꯏꯔꯤꯗ꯭ꯔꯥ ꯈꯣꯡꯐꯝ ꯑꯃ ꯁꯣꯏꯈꯤꯕꯗ ꯃꯥꯏꯊꯤꯕ ꯅꯪꯒꯤꯗ ꯀꯣꯏꯁꯩ ꯍꯧꯖꯤꯛꯇꯤ ꯑꯩ ꯀꯔꯤ ꯇꯧꯕ ꯇꯥꯏ ꯏꯁꯥ ꯑꯁꯤꯁꯨ ꯃꯆꯤ ꯁꯪꯉꯝꯗ꯭ꯔꯤ ꯄꯥꯡꯒꯟꯕꯗꯨꯅ ꯏꯅꯥ ꯏꯁꯥ ꯅꯈꯣꯏ ꯀꯩꯗꯧꯔꯤ ꯑꯩꯒꯤ ꯈꯨꯠꯆꯨ ꯇꯦꯃꯦꯟꯇ ꯑꯊꯧꯕ ꯑꯇꯣꯝꯕꯗꯨ ꯄꯨꯊꯣꯔꯛꯎ ꯃꯅꯥꯏꯗꯨ ꯊꯧꯗꯥꯈ꯭ꯔꯤ ꯃꯅꯥꯏ ꯑꯃ ꯃꯤꯠꯅ ꯀꯨꯞꯄꯗ ꯇꯦꯃꯦꯟꯇ ꯂꯧꯔꯨꯔꯒ ꯄꯥꯡꯒꯟꯕꯒꯤ ꯃꯈꯨꯠꯇ ꯁꯤꯟꯅꯔꯤ ꯀꯥꯔꯣꯡ ꯑꯗꯨꯁꯨ ꯃꯤꯀꯨꯞ ꯑꯃ ꯄꯟꯊꯔꯕꯗꯤ ꯃꯍꯥꯛ ꯑꯔꯣꯏ ꯑꯈꯝ ꯇꯥꯟꯈꯤꯕ ꯇꯥꯔꯦ ꯈꯟꯗꯅ ꯑꯍꯤꯡꯒꯤ ꯃꯇꯝ ꯊꯥꯕꯜꯅ ꯃꯄꯨꯡ ꯐꯥꯅ ꯐꯒꯠꯂꯛꯄ ꯃꯇꯝ ꯑꯁꯤꯗ ꯃꯤꯠꯅ ꯀꯨꯞꯄꯗ ꯃꯍꯥꯛꯀꯤ ꯂꯩꯖꯕ ꯄꯥꯡꯒꯜ ꯄꯨꯝꯅꯃꯛ ꯐꯨꯗꯣꯛꯂꯒ ꯀꯕꯣꯀꯒꯤ ꯂꯥꯡꯒꯣꯜ ꯑꯗꯨ ꯑꯣꯟꯈ꯭ꯔꯤ ꯇꯣꯂꯦꯟꯒꯤ ꯃꯤꯇꯝ ꯑꯗꯨꯗꯒꯤ ꯐꯜ ꯆꯣꯡꯊꯔꯒ ꯂꯩꯄꯨꯡ ꯈꯨꯜ ꯑꯁꯤꯒꯤ ꯋꯥꯡꯃꯁꯨ ꯃꯥꯏꯀꯩ ꯇꯝꯅ ꯆꯦꯟꯈꯤꯔꯝꯃꯤ ꯄꯥꯡꯒꯟꯕꯗꯨꯁꯨ
Mikiti mitambal nang mo ingon da hai hibada I kabo ke langol lowri haidana ina sha na ko temin ta parig masib tanang da masasi paureng lengna yai pau paur ka hat ka da hairiga magado au thadana tanakri hausikti pangan basina tara ina karong asi hat patar labada thawai makte hinglabadi maki masanu pi apesna gi damak khalladana maki loina bi simla bu mamit uraktuna 콜라시 타둑 람라게 신 크게 하이드는 콩망 콘나도 상나 갈게 셀군 마야디 캥수 lep레이트는 센터리 랭암 상암 드라마 사도 마기 로이비 아마디 마기 마사니 피기 삭다 무닝신 타우나 아마 헤나 합라고 셀리 동아돔디 다나락 리박 방은박이 마나이마 셀징암데 방은바드나 덴제야도 사나 mapa sumna telang mga mapangan na nursu mapa sum nilang mani adu bu karong magi pukshep sokhi baduda khetlaga lai mai bi yung laga lewi karong adu asumuk lalak panama urok thongodu gi mai kai tam phalong songni adu urok thongodu gi maya higang ma chawra kabo kai dum tasilak pada urok thongodu teklei sil kan sen thariba isil adu dam karong adu tausin kai makhong adu pring pring kawra gam haidan ngangli upai leite pangan magi manai masel mayam adu su hau thadana tanak pani matwai hingna bagi damak ta sen khaba sigo halagi haibagi matagam adu kallab turel gi irairak adu tauk thakiban makhoina tangamdre adumang ising irelada karong adu tauk tharaga sakri pangan ba atcha laksaida ikottagi nan thokiba nangi sumatam haibadu soidani yorakanida nongmana taga nongmadi adudada ai itik khanggadabani ngasigi nimitdi ai ithawna aisi kayam yamna kanbagi haibado khanglam laganidana ha ina aiselsa sangla silaklo Miki ti mitambala si bhangna bagi damakta ari madai koina tanajaruma mafamadu maktida pairaga langkhat lamdrasu iku wasida sau sana namlaga makwang adu tudek lamlabadi irenjana mafamadu da hatpasu yaram gadabana lau sangla silaw pangan bado asau khangi yauna masadu phallaga ahingi matamasida makulla domna sangkri iselak aduda taimang muyoibagi saktam pal onthok ikheng tana masadu pungtai teiraba karong ado ising aduna puthaba mai gaida adumak tauthakri matamdi adumang haujin khibana numit asigi ahingi matamasimasu haujin kri mathangi ayuk yanda angenba nong mapung pa ngalaraba matamda nakala somna mo kamdauri puren khulani ngarang bigi singsang langam dia dudi mapure bigi thawai kanna bagi damakta amai ba tolen hoi gi makhul mai kai tamna set khibado madugi khudong chirari lairi ba khunjam ya maduna adu kana mata summa ki tong in khibadi laiti khol gi al oi bi singsang langam bi da pauka ko piri bi hanu bi don asum na hairam na khoi bu kana lai ba ge ne he ni pi jana singnung umangong phau na tamya thel khul mai kai pangani haidin set khibado ai ri hausik ta khangi na khoi amata matung inabi khidra bara 시자라 신우 하이는 타독부가 싹 마나리 셀루 아코이 까나노 샤고 구독 인도나 징상랑암 비기 마tung 일더로 막 홍르다 셀람미니 누피자도 사가이나 사도나 시라바타리 아마이바 돌레나수 마북닝아도 농시 쿤자마트나 북땡방 락타브라 인톡 비락 라브라 하이든 하이락 라가니 셀루 na khoi kana no amuk tadi na khoi salu ne he na khoi ne kandiru dabadi yaroi dauri salo na khoi kana no salu ko si hanu biduna prok sona kan ngang bidi lairi ba kunjam ya marte nipa kradi sago grup thadna jingsang langam bigi khongul liru gani haina sakri matam de dama khawgin ki numit chak yungakpa numina kokton warak matam de ashom na kamdauri amai ba tole na dasu ngarangi numitudri numidang dudagi mangna masado augsik phawbale jori makha adu da makong yan tharaga ninda tawna family shumang adu gi akoi bina kunjam yamna mumuna lairi amai ba tole nu wangang di miyam adu su tumin lairi tolen gi ningba kai ra mai thong adu ko bada makhoi su thamo sega kai khraba mal miyam adu gi marak tagi nipa amana fuk hawalaga ashumna hai hauja mai ba tolen hausikti hau khrabadi haukri isal mahaki punsi makha tan lai tharaganu haigan mapum hangna tambi badagi mapu mahaki khuya tusit khrabani marai ba fabin isan mahaki maki aroi ma mathau mangamsu oja amai bana hausik phawa ayaba pi dabadi tawdana lai
시르바 세가이르바 학상아도 마코이 용기 강엔 파마두다 당독두는 레호리 오자 마이바 돌렌 아야바 비비로 아이코이 타오도 마땅 다우자루 기기 마시 마땅 아야바 비비로도 오자 마이바 돌렌 이봉어 아묵땅 아이코 아이 상암라기 학상아도 따라이 미짜마무고 볼로이바디 야로이 아로이 마타오망암 tauba yakhiroi lairon chenba yaroi mahakti athawbani ngasi numit chak yungba matam masi phawba aina ngai dunu lairiba mikuk harada ngairi ai khoi pulapna chatlaga ikai khumnaba utpa oina mathangi mapok langolama taimung mioi poksida langnabagidamakta isal mahakpu mathaw mangam matik sana tawgadabani numit chak yungba pung phamasida maki aroiba mathaw mangamado tauba tarabadi mioi pokta amuk halakani masimadi mayamna yabiu mayam laklo aina taugadaba pumnamak ado hairagi maraibak thirabi isadugi haksang ado haugjikti ai koina aroiba mathaw mangam taurasi nupi amana fuklauna hagolaga hairlami oja maiba karigumba hibe mangamladuna mihoi pokta halaklaga amuk pokadaba oirabadi aigi isa oina halaksaduna isa oina poksagi hairiga kapli tolena nangi nasa oina poksagi hairaba adumak mapumak na tawgsan diba oirasano nangi nasa oina poklagi ninglabadi siraba angamlagi haksangado nakoy ingkol sagoy nungda layrol matik sana changadaban aduga maki haksang pungkraba mongpamadugi matakta purama maki saktam mitam laurega saraga tamgadaban madudada maki konglam layram mapasyana nangi nasaoy na poksaba oirasano laklo kunjamiyam haugsik hau tawduna isagi aroy mathaw mangam tawrasi tolena lamjingduna angamlagi mayum tamna lakli mi khara sulairammi angamlagi mama ampadudi wantha dana kapni tolen yeng singamda mioi awaba uba yadaba tolena do khangamduna pirang sinthana hekna kapni mahang hausik kapna asum taw haidana angamlagi asiba haksang adu mathaw mangam tawnaba mahangna silangmi sirba haksang aduda ikai khumnaba utpoina haunaroba naidna yumthong kudingde lairiba khunja amamna masada loina jaba sana likolna singba nipiza singaduna haplari angamlagi haksang adu sana singaduna masida yomlari amaiba tolena thawdaduna angamlagi haksang adabu laisama pung pharak labiyamana maral hongladuna dolaitka tongna puba amugum tolena sintakli laisabi oina siraba mahakti maral hongba sakna mapung phana lairol sangadabani hairabadagi hausikti amaiba tolena siraba haksang ado dolai ama khudak aduda miyam sangro wan una phajana sankal alaga mathak aduda kusana hapli aduga tolena nung siraba isai tan phada angamlagi thawaina mapugi laikol yaungnabagidamakta nungsiba isai saktana thawgol tawsari lohong khongthang thangna tapna dumak laikai khulasigi mabung saklabani pamarina masida pairaga asumak lakpana ngasai masa oina poksegi haikhibi nipi adugi ingkhol sagoi nung yauri mafam aduda phajana lairol sallaga angamlagi mama ampaduna aroiba oina masa sida kahinadan pibagi mawongda phajana thawado amaiba tolena silangno pangthok pirang siraba haksang ado lairol chankri mama ampagi makhutna ahanba oina laibak khara khotharaga mapung phana lairon chankrabada makhoi pulapna hausikti masagi mayum mga maran yaida hanakri tolen sunungsung nungjanana mayunggi sumang masi yamada laimaida phamlaga angaw amagum lairi makok masam ipha phaba makai
루시 amadi laingamsu mathwai yamna nungaijramdi thokriba thaudok oiriba mataw asi adubu saroi mahangna setkibadagi laikai khulgi miyam masa asida akidu jungbadi pungpha phakrabagum yai tambasigi thoina khalludi amaiba tolena nungsuk nungzana duna lairingai lucy na manakta sanglaklaga asumna hairari ibungna adumna adumak lairabadi karam tawgani haukrabadi haukredana mapu mahaki khudol lairam tilam mapu mahaki kangun kupna khanglaba ibungna hakna karigino adu wakhal tuktaribadi adugi sarukpadi ibung ai ngarang khumlen manglan sadu uram khibase masibu tamjeraki ibungbu thoini hena pukning sanga tabiyo tolena lucy karamba taibang thamoina masibu khangbu ngamduna laigadaba isa ningol poksadaba aidi ngarang isa saklabi angamlana mahaki aroiba oiramdaigi mong mataw nungsiraba tatot-laba mai thong adung ngaksangang na tanik-tanik mamittagi pirang irasina khangjakibado sang-sang na uduna talairi isa ningol poksadaba aidi aigi isa makni haidana tamoy nung masida paurakkiba nungsiba adubo kan mangamdana isa adodo aroiba di tan kredana Lucy makha taba aigi punsida pangthokpa ngamgadaba thabak amata lairadri khangamdraba maisak asina khangduna laigadabagi sarukti aisu sathukkragedo Lucy na ibung na hairibadubu karino ibung bunga aurabra mamay makok samnadaba wa ngakta haibiribadubu ibung nasa laingamgi khanbidrabra solabi imasigi damag hanna yengbidrabra nanaw oibi aigi mak khanbidrabasu aigi palema pokpini haidana khanjaribi imasigi amadi ai khoyanigi asyeng biral oiriba nasani pasigi damak khallaga angaw wakhalda laitaduna laibado adumatang kokpirodo ibong tolen sor sang hontajai mapi taribadu taithokserga Lucy matampom na magta thauna panggal mayeng tadana lakhiba akiba masakhang dana lakhiba aise ai ichanu piyadugi aroiba mathaw mangam tawramdaida isara thakat na kiba phaukhibani tagat tek pakisang mahakna mitna kuppada aroya kham tankibado ai sada thauna pangal pon mayeng takre ai yam nuware Lucy ai yam nuware tolen kutum tasil laimai thilli Lucy na ibong amuk tatapthabiyo ibong amuk tatapthabiyo imung adomdi para prap senthore laingamadasu adugu mapabu khamlari tolen kutum na kanna thinbada makoi sumangdo lekrak sang maram sang chatlabani tolen yemong matawud ubada mama masadasu yamna nungai jaramdi laingam na pa asibu mabukning phathabiduna thembirabadagi tolen su wakhalladun nina tana taibang wakhal halagai masadu yamna warabadagi laingam na mapadu samlaga imung adomda pusinkri asomna mukam dauri umang kaya phau-na maniga makhoyanina lakhiba lambi aduda singsang langambido numit yung labagi nung sani yerakpada haka launa simbal mathak makha kangna mahaksan tung adomdagi chagon kurup thaduna kanna thawra lakiba puren kogi nipa khara aduna thengri wana soktana layambaduda ising khara makhoyna pithakpini wadi ngangi singsang langambi mamitigi talkiba pirang aduna lambi asida hawrib ipul adugu yanaduna mamay mamit adu maram sangna muna salin ipa singaduna jingsang langambi adugu sagol takta tongkhalali aduga makhoy amatta oina tamya thel khului maikai pangna satkhiram karam thoklarugudriba makhoyna tamya thel khulda mating niba lakiba sibo amaiba tolengi matanga siga karam tawrigaba
ꯇꯣꯂꯦꯅꯕꯨ ꯃꯇꯦꯡꯕꯨ ꯄꯥꯡꯕꯤꯔꯛꯀꯗꯣꯔꯤꯕ ꯖꯥꯠꯂꯥ? ꯅꯨꯡꯊꯤꯜꯒꯤ ꯃꯇꯝꯗꯤ ꯍꯥꯏꯖꯤꯟꯈꯤ, ꯅꯨꯃꯤꯗꯥꯡ ꯋꯥꯏꯔꯝꯒꯤ ꯃꯇꯝꯁꯨ ꯌꯧꯁꯤꯜꯂꯛꯂꯤ꯫ ꯑꯁꯣꯝꯗꯅ ꯆꯤꯡꯅꯨꯡ ꯑꯗꯨꯗ ꯁꯋꯥ ꯎꯆꯦꯛꯁꯤꯡ, ꯊꯦꯕ ꯈꯦꯔꯣꯏꯁꯤꯡ, ꯁꯥꯃꯨ ꯂꯝꯁꯥꯁꯤꯡ ꯑꯗꯨꯒꯤ ꯃꯔꯛꯇ ꯃꯃꯥ ꯃꯆꯥꯗꯨ ꯂꯩ꯫ ꯑꯄꯤꯁꯅꯥꯅ, ꯏꯃꯥ, ꯄꯥꯕꯗꯨꯕꯨ ꯀꯌꯥꯝ ꯋꯥꯠꯂꯤꯕ ꯖꯥꯠꯅꯣ ꯂꯥꯛꯀꯗꯕ? ꯑꯩꯅ ꯈꯟꯊꯍꯧꯗꯅ ꯍꯥꯏꯈ꯭ꯔꯤꯕ ꯋꯥꯍꯩ ꯑꯗꯨꯅ ꯄꯥꯕꯕꯨ ꯀꯔꯝꯕ ꯂꯝꯕꯤꯗꯕꯨ ꯂꯝꯖꯤꯡꯕꯤꯒꯗꯕ? ꯅꯨꯃꯤꯠ ꯁꯤꯡꯕꯨꯝ ꯌꯥꯝꯂꯛꯂꯤ꯫ ꯄꯥꯕꯗꯨꯕꯨ ꯑꯩꯒꯤ ꯈꯣꯡꯅꯦꯟ ꯃꯪꯂꯥꯟꯆꯥꯗꯨꯁꯨ ꯑꯣꯟꯊꯣꯛꯄ ꯃꯑꯣꯡꯗ ꯉꯔꯥꯡꯗꯤ ꯎꯔꯝꯃꯤꯗ꯫ ꯏꯃꯥꯒꯤ ꯏꯕꯦꯝꯃ, ꯀꯔꯤꯁꯨ ꯈꯜꯂꯨꯅꯨꯁꯦ꯫ ꯏꯆꯥꯒꯤꯗꯃꯛ ꯅꯃꯥ ꯂꯩꯔꯤꯕꯁꯤꯗꯤ ꯅꯄꯥ ꯃꯍꯥꯛꯀꯤ ꯆꯠꯂꯨꯕ ꯃꯐꯝ ꯈꯨꯗꯤꯡꯃꯛꯇ ꯃꯍꯥꯛꯀꯤ ꯃꯤꯇꯅꯤ, ꯃꯍꯥꯛꯄꯨ ꯁꯧꯒꯠꯄꯤꯒꯗꯕ ꯉꯥꯛꯇꯅꯤ꯫ ꯅꯍꯥꯛꯀꯤꯗꯃꯛꯇꯗꯤ ꯅꯃꯥ ꯑꯩꯁꯨ ꯏꯆꯥꯎ ꯆꯥꯎꯅ ꯂꯩꯔꯤꯕꯁꯤꯗꯤ ꯅꯄꯥ ꯂꯩꯇ꯭ꯔꯕꯗ ꯏꯆꯥꯒꯤ ꯍꯛꯆꯥꯡꯗ ꯑꯀꯤꯕ ꯄꯣꯛꯂꯛꯂꯕ꯭ꯔꯥ? ꯀꯔꯤꯁꯨ ꯈꯜꯂꯨꯔꯒꯅꯨ꯫ ꯌꯦꯡꯉꯨ, ꯁꯥꯃꯨ ꯂꯝꯆꯥꯁꯤꯡ ꯑꯁꯤꯅ ꯃꯅꯥꯇꯣꯜ ꯋꯥꯡꯅ ꯋꯥꯡꯅ ꯊꯥꯡꯒꯠꯂꯒ ꯍꯧꯅ ꯍꯧꯅ ꯈꯣꯡꯂꯤꯕꯁꯤ ꯋꯥꯈꯜ ꯋꯥꯔꯒꯅꯨ, ꯑꯩꯈꯣꯏꯒ ꯁꯥꯟꯅꯁꯤ ꯂꯥꯛꯂꯣ ꯍꯥꯏꯗꯨꯅ ꯅꯉꯣꯟꯗ ꯊꯦꯝꯂꯛꯂꯤꯕꯅꯤ꯫ ꯆꯠꯂꯣ ꯆꯠꯂꯣ ꯏꯃꯥꯒꯤ ꯏꯕꯦꯝꯃ, ꯁꯥꯃꯨ ꯂꯝꯆꯥꯁꯤꯡ ꯑꯁꯤꯒ ꯁꯥꯟꯅꯔꯨꯔꯣ, ꯅꯇꯥꯅꯤ ꯈꯟꯅ ꯂꯣꯏꯅꯧꯀꯣ꯫ ꯑꯄꯤꯁꯅ ꯂꯩꯁꯥ ꯃꯄꯨꯡ ꯐꯥꯔꯛꯂꯤꯕꯤꯗꯣ ꯅꯣꯛꯈꯦꯅ ꯁꯥꯃꯨꯁꯤꯡ ꯑꯗꯨꯒ ꯐꯟ ꯐꯟ ꯆꯣꯡꯗꯨꯅ ꯁꯥꯟꯅꯔꯤ꯫ ꯑꯁꯣꯝꯗꯅ ꯑꯃꯨꯛ ꯆꯤꯡꯅꯨꯡ ꯈꯨꯜꯗꯅꯤ꯫ ꯃꯇꯝ ꯀꯨꯏꯅ ꯃꯈꯣꯏꯒꯤ ꯈꯨꯜ ꯑꯁꯤꯒꯤ ꯈꯨꯂꯥꯛꯄ ꯑꯣꯏꯔꯤꯕ ꯃꯤꯉꯝꯕꯗꯣ ꯍꯜꯂꯛꯇ꯭ꯔꯕꯗ ꯈꯨꯟꯖꯥ ꯃꯤꯌꯥꯝ ꯑꯗꯨꯅ ꯃꯤꯉꯝꯕꯗꯣ ꯁꯤꯔꯦ, ꯁꯤꯈ꯭ꯔꯦ ꯍꯥꯏꯗꯨꯅ ꯈꯟꯅꯔꯕꯅꯤ꯫ ꯃꯤꯉꯝꯕꯒꯤ ꯌꯨꯝ ꯑꯗꯨꯒꯤ ꯁꯨꯃꯥꯡ ꯃꯇꯣꯜ ꯑꯗꯨꯗ ꯁꯤꯈ꯭ꯔꯕ ꯃꯤꯑꯣꯏꯕꯒꯤ ꯃꯊꯧ ꯃꯉꯝ ꯄꯥꯡꯊꯣꯛꯄꯨ ꯈꯨꯟꯖꯥ ꯃꯤꯌꯥꯝ ꯑꯗꯨꯅ ꯉꯁꯤꯒꯤ ꯅꯨꯃꯤꯠꯁꯤꯗ ꯄꯥꯡꯊꯣꯛꯂꯝꯃꯤ꯫ ꯃꯈꯣꯏꯅ ꯃꯤꯉꯝꯕ ꯁꯤꯈ꯭ꯔꯦ ꯍꯥꯏꯗꯨꯅ ꯊꯥꯖꯩꯕꯒꯤ ꯃꯔꯝꯗꯤ ꯃꯔꯝ ꯆꯥꯎꯅ ꯂꯩꯔꯤ꯫ ꯀꯅꯥꯒꯨꯝꯕ ꯑꯃꯅ ꯃꯈꯣꯏꯒꯤ ꯈꯨꯜ ꯑꯁꯤꯗ ꯂꯥꯛꯂꯒ ꯃꯤꯉꯝꯕꯒꯤ ꯑꯁꯤꯕ ꯍꯛꯆꯥꯡ ꯑꯗꯣ ꯈꯨꯜ ꯑꯃꯗ ꯊꯦꯡꯅꯔꯤ, ꯃꯍꯥꯛꯀꯤ ꯑꯔꯣꯏꯕ ꯃꯊꯧ ꯃꯉꯝ ꯇꯧꯈ꯭ꯔꯦ ꯍꯥꯏꯗꯨꯅ ꯆꯌꯣꯜ ꯑꯃꯒꯤ ꯃꯃꯥꯡꯗ ꯄꯥꯎ ꯆꯦꯜꯂꯔꯕꯅꯤ꯫ ꯃꯗꯨꯗꯒꯤ ꯃꯈꯣꯏꯅꯁꯨ ꯃꯤꯉꯝꯕ ꯁꯤꯈ꯭ꯔꯦ ꯍꯥꯏꯗꯨꯅ ꯋꯥꯈꯜ ꯅꯨꯡꯉꯥꯏꯇꯅ ꯃꯤꯉꯝꯕꯒꯤ ꯌꯨꯝ ꯂꯩꯔꯤꯕꯗꯨꯒꯤ ꯁꯨꯃꯥꯡ ꯑꯗꯨꯗ ꯑꯔꯣꯏꯕ ꯃꯊꯧ ꯃꯉꯝ ꯃꯇꯤꯛ ꯆꯥꯕ ꯄꯥꯡꯊꯣꯛꯂꯤꯕꯅꯤ꯫ ꯂꯥꯛꯂꯤꯕ ꯅꯤꯄꯥ ꯑꯗꯨ ꯀꯅꯥꯅꯣ? ꯃꯍꯥꯛꯅ ꯄꯥꯎ ꯑꯁꯤ ꯇꯝꯂꯝꯂꯤꯕꯁꯤꯅ ꯀꯔꯤꯒꯤꯅꯣ? ꯑꯔꯥꯟꯕ ꯄꯥꯎ ꯁꯟꯗꯣꯛꯄꯁꯤꯅ ꯃꯉꯣꯟꯗꯕꯨ ꯀꯔꯤ ꯀꯥꯟꯅꯔꯤꯕꯅꯣ? ꯃꯁꯤꯁꯨ ꯑꯔꯣꯠꯄ ꯑꯃꯗꯤ ꯑꯣꯏꯔꯔꯤ꯫ ꯈꯨꯟꯖꯥ ꯃꯤꯌꯥꯝ ꯑꯗꯨ ꯑꯣ ꯈꯣꯡꯅ ꯀꯞꯅꯔꯤ, ꯑꯃꯨꯛꯁꯨ ꯁꯩꯊꯥꯔꯔꯤ꯫ ꯃꯤꯉꯝꯕꯅ ꯈꯨꯜ ꯑꯁꯤꯕꯨ ꯑꯃꯨꯛ ꯍꯟꯅ ꯍꯤꯡꯍꯟꯕꯤꯕ, ꯃꯁꯤ ꯄꯨꯝꯅꯃꯛ ꯈꯜꯂꯨꯕꯗ ꯈꯨꯟꯖꯥ ꯃꯤꯌꯥꯝꯗꯨ ꯅꯤꯡꯕ ꯀꯥꯏꯔꯤ꯫ ꯉꯁꯤ ꯃꯊꯧ ꯃꯉꯝ ꯄꯥꯡꯊꯣꯛꯄꯁꯤꯒꯤ ꯏꯔꯣꯏꯅꯅ ꯃꯈꯣꯏ ꯈꯨꯜ ꯃꯇꯝ ꯀꯌꯥꯝ ꯀꯨꯏꯅꯗꯒꯤ ꯌꯦꯛꯅꯗꯨꯅꯇ ꯑꯃꯨꯛꯇꯪꯗ ꯑꯣꯏꯔꯕꯁꯨ ꯍꯥꯏꯗꯨꯅ ꯁꯤꯡꯅꯗꯨꯅꯇ ꯂꯥꯛꯈꯤꯕ ꯑꯀꯣꯏꯕꯗ ꯂꯩꯔꯤꯕ ꯇꯝꯊꯤꯔꯕ ꯈꯨꯜꯁꯤꯡ ꯑꯗꯨꯅ ꯂꯥꯟꯗꯥꯒꯗꯕꯒꯤ ꯃꯃꯤꯁꯨ ꯃꯈꯣꯏꯅ ꯈꯪꯂꯝꯃꯤ꯫ ꯃꯔꯝ ꯑꯗꯨꯗꯒꯤ ꯈꯨꯜ ꯑꯁꯤꯕꯨ ꯉꯥꯛꯄꯤ ꯁꯦꯟꯕꯤꯕ ꯉꯝꯒꯗꯕ ꯀꯅꯥꯒꯨꯝꯕ ꯑꯃꯅ ꯈꯨꯜꯂꯥꯛꯄ ꯑꯣꯏꯍꯜꯂꯁꯤ ꯍꯥꯏꯗꯨꯅ ꯃꯤꯉꯝꯕꯒꯤ ꯃꯊꯧ ꯃꯉꯝ ꯑꯗꯨ ꯍꯦꯛ ꯂꯣꯏꯕꯒ ꯃꯈꯣꯏ ꯃꯤꯐꯝ ꯑꯃ ꯄꯥꯡꯊꯣꯛꯂꯝꯃꯤ꯫ ꯃꯇꯤꯛ ꯆꯥꯕ ꯃꯤꯑꯣꯏ ꯑꯃꯠꯇꯅ ꯈꯨꯜꯂꯥꯛꯄ ꯑꯣꯏꯒꯅꯤ ꯍꯥꯏꯅꯁꯨ ꯆꯣꯡꯊꯣꯛꯂꯛꯇꯦ꯫ ꯃꯗꯨꯒꯤ ꯃꯍꯨꯠꯇ ꯈꯨꯜ ꯑꯁꯤ ꯌꯦꯛꯅꯕꯗ ꯄꯤꯊꯣꯛꯂꯝꯂꯒ ꯑꯩꯈꯣꯏ ꯄꯨꯂꯞ ꯍꯥꯟꯅꯒꯤ ꯈꯨꯟꯇꯦꯡ ꯈꯨꯜ ꯑꯗꯨꯗ ꯍꯟꯈ꯭ꯔꯁꯤ ꯍꯥꯏꯗꯨꯅ ꯋꯥꯕꯨ ꯍꯧꯗꯣꯛꯅꯔꯛꯂꯝꯃꯤ꯫ ꯀꯔꯝꯕꯨ ꯊꯣꯛꯂꯒꯗꯧꯔꯤꯕ ꯃꯄꯥꯡꯒꯜ ꯁꯣꯜꯂꯕ ꯃꯤꯉꯝꯕꯒꯤ ꯄꯥꯡꯒꯜꯅ ꯍꯤꯡꯖꯔꯤꯕ ꯆꯤꯡꯅꯨꯡ ꯈꯨꯜꯒꯤ ꯈꯨꯟꯖꯥꯁꯤꯡ ꯑꯁꯤ? ꯑꯁꯣꯝꯗꯅ ꯑꯃꯨꯛ ꯆꯥꯎꯃꯩꯒꯤ ꯃꯈꯨꯜꯅꯤ꯫ ꯃꯤꯉꯝꯕꯗꯨꯒ ꯃꯈꯣꯏ ꯑꯅꯤꯅ ꯃꯇꯦꯡ ꯄꯥꯡꯗꯨꯅ ꯈꯨꯜ ꯑꯗꯨꯒꯤ ꯇꯦꯛꯂꯨ ꯀꯥꯏꯂꯨꯔꯕ ꯌꯨꯝꯁꯤꯡ ꯑꯗꯨ ꯁꯦꯝꯖꯤꯟ ꯁꯥꯖꯤꯟꯕꯁꯨ ꯂꯣꯏꯁꯤꯜꯂꯛꯀꯗꯧꯔꯤ꯫ ꯃꯤꯌꯥꯝꯁꯤꯡ ꯑꯁꯨꯛ ꯑꯅꯥ ꯌꯥꯎꯔꯤꯕꯁꯤꯡ ꯑꯗꯨꯁꯨ ꯍꯧꯖꯤꯛꯇꯤ ꯃꯄꯨꯡ ꯐꯥꯅ ꯂꯣꯏꯅꯃꯛ ꯐꯒꯠꯂꯛꯂꯕꯅꯤ꯫ ꯆꯥꯎꯃꯩꯒ ꯃꯈꯣꯏ ꯑꯅꯤꯃꯛꯇꯣ ꯍꯔꯥꯎ ꯃꯃꯣꯟꯅꯣꯛ ꯋꯥꯔꯤ ꯁꯥꯅ ꯁꯥꯅ ꯃꯈꯣꯏꯒꯤ ꯃꯜꯂꯕ ꯁꯪꯒꯥꯏ ꯑꯗꯨꯕꯨꯁꯨ ꯐꯖꯅ ꯁꯦꯝꯖꯤꯟꯅꯕ ꯍꯣꯠꯅꯔꯤ꯫ ꯃꯤꯉꯝꯕꯅ, ꯆꯥꯎꯃꯩ, ꯉꯁꯤꯗꯤ ꯌꯥꯝꯅ ꯐꯖꯈ꯭ꯔꯦ, ꯉꯁꯤꯗꯤ ꯃꯉꯝꯁꯨ ꯌꯥꯝꯅ ꯁꯥꯂꯤꯗꯅ ꯈꯨꯜꯒꯤ ꯃꯤꯌꯥꯝ ꯑꯁꯤꯅ ꯃꯁꯥ ꯃꯁꯥꯒꯤ ꯌꯨꯝ ꯀꯩ ꯁꯦꯝꯖꯤꯟꯕꯁꯤ ꯃꯄꯨꯡ ꯐꯥꯅ ꯂꯣꯏꯁꯤꯜꯂꯛꯂꯕꯁꯤꯗ ꯃꯆꯨ ꯃꯃꯦꯜ ꯇꯥꯔꯕ ꯈꯨꯜ ꯑꯃ ꯍꯥꯏꯕꯗꯣ ꯑꯣꯏꯔꯔꯦꯗꯅ꯫ ꯑꯗꯨꯕꯨ ꯆꯥꯎꯃꯩ, ꯃꯇꯝ ꯄꯟꯊꯕ ꯇꯧꯗꯅ ꯈꯨꯜ ꯑꯁꯤꯒꯤ ꯈꯨꯜꯂꯥꯛꯄ ꯑꯃ ꯍꯥꯞꯂꯝꯂꯁꯤꯗꯣ꯫ ꯑꯩ ꯏꯈꯨꯜꯗ ꯍꯟꯅꯤꯡꯕꯅ ꯏꯁꯥꯁꯤ ꯂꯥꯡꯇꯛꯅꯔꯤ꯫ ꯑꯩꯒꯤ ꯈꯣꯝꯂꯦꯟ ꯃꯪꯂꯥꯟꯆꯥꯗ ꯏꯃꯥ ꯎꯏ ꯍꯥꯏꯗꯨꯅ ꯅꯉꯣꯟꯗꯁꯨ ꯑꯩꯅ ꯇꯝꯂꯤꯔꯤꯗꯅ꯫ ꯑꯗꯨꯅ ꯆꯥꯎꯃꯩ, ꯄꯟꯊꯔꯒꯨꯝꯁꯤ ꯈꯨꯟꯒꯤ ꯈꯨꯜꯂꯥꯛꯄ ꯑꯃ ꯍꯥꯞꯂꯝꯂꯁꯤꯗꯣ꯫ ꯆꯥꯎꯃꯩꯅ, ꯃꯤꯉꯝꯕ, ꯅꯪꯕꯨ ꯑꯗꯨꯛ ꯍꯥꯊꯨ ꯍꯥꯊꯨꯔꯤꯕ ꯀꯔꯤꯒꯤꯅꯣ? ꯃꯇꯝ ꯈꯖꯤꯛꯇꯪꯗꯤ ꯂꯩꯈꯤꯁꯤ ꯀꯩꯗꯧꯕꯒꯤ? ꯍꯔꯥꯎ ꯃꯃꯤ ꯇꯝꯅ ꯌꯣꯛꯄꯤ ꯊꯛꯄꯤꯕ
mama mapa amuk nauna laiminazaba fangzare haibagi matagum haraujariba kunja miyam asibu ꯑꯩꯈꯣꯏꯅ ꯍꯧꯖꯤꯛ ꯊꯥꯗꯣꯛꯂꯝꯂꯒ ꯆꯠꯂꯁꯤ ꯍꯥꯏꯔꯕꯗꯤ ꯃꯄꯥꯡ ꯀꯥꯏꯅꯔꯕ ꯀꯅꯥꯁꯨ ꯂꯩꯇ꯭ꯔꯕ ꯄꯨꯄꯥꯡ ꯁꯨꯗ꯭ꯔꯕ ꯃꯁꯥꯒꯨꯝꯅ ꯃꯈꯣꯏꯒꯤ ꯃꯊꯃꯣꯏ ꯑꯁꯤꯗ ꯁꯣꯏꯗꯅ ꯐꯥꯎꯔꯝꯒꯅꯤ ꯑꯩꯅꯁꯨ ꯉꯔꯥꯡꯇ ꯅꯠꯇ꯭ꯔ ꯅꯉꯣꯟꯗ ꯊꯃꯣꯏ ꯁꯦꯡꯅ ꯍꯥꯏꯖꯈꯤꯕꯗꯣ ꯃꯤꯉꯝꯕꯅ ꯁꯥꯎꯃꯩ ꯑꯩ ꯃꯗꯨ ꯄꯨꯝꯅꯃꯛ ꯈꯪꯏ ꯑꯗꯨꯕꯨ ꯑꯩꯒꯤꯁꯨ ꯈꯖꯤꯛꯇꯪꯗꯤ ꯈꯟꯊꯕꯤꯌꯨꯗꯣ ꯑꯩꯒꯤꯁꯨ ꯏꯈꯨꯜ ꯑꯃꯗꯤ ꯂꯩꯔꯤꯕꯅꯤ ꯑꯩꯈꯣꯏꯒꯤ ꯅꯈꯣꯜ ꯑꯁꯤꯗ ꯑꯩꯈꯣꯏꯅꯤ ꯇꯣꯏꯅ ꯇꯣꯏꯅ ꯑꯗꯨꯃꯛ ꯈꯣꯡꯂꯣꯏ ꯏꯔꯣꯜ ꯇꯝꯂꯛꯁꯤ ꯑꯥꯗ ꯋꯥꯡꯂꯕ ꯅꯤꯄꯥ ꯑꯃꯈꯛ ꯁꯑꯣꯡꯁꯥꯗ ꯐꯖꯅ ꯐꯜꯂꯒ ꯂꯥꯛꯂꯤꯕꯁꯤꯕꯨ ꯃꯁꯤꯕꯨ ꯀꯅꯥ ꯑꯩꯅ ꯅꯍꯥꯟ ꯃꯈꯩ ꯃꯁꯤꯕꯨ ꯎꯔꯨꯗꯦꯗ ꯌꯦꯡꯉꯨꯅꯦ ꯅꯪꯕꯨ ꯆꯥꯎꯃꯩ ꯅꯈꯣꯏꯒꯤ ꯈꯨꯜꯒꯤ ꯑꯅꯥꯕ ꯃꯔꯛ ꯑꯗꯨꯗ ꯅꯍꯥꯟ ꯃꯈꯩ ꯌꯥꯎꯔꯤꯕ꯭ꯔꯥ ꯃꯁꯤꯒꯤ ꯅꯤꯄꯥꯁꯤꯕꯨ ꯆꯥꯎꯃꯩꯅ ꯑꯁꯤꯗꯤ ꯑꯉꯥꯡꯅꯦ ꯑꯉꯥꯡꯅ ꯋꯥꯅꯤ ꯆꯍꯤ 14 ꯈꯛꯇ ꯉꯥꯏꯔꯤꯕ ꯅꯤꯄꯥ ꯃꯆꯥꯅꯤ ꯅꯍꯥꯟ ꯃꯩꯒꯥꯃꯤ ꯁꯋꯥ ꯎꯆꯦꯛꯅ ꯃꯩ ꯀꯥꯝꯕꯗ ꯃꯥꯒꯤ ꯃꯅꯪꯒꯜ ꯑꯁꯤ ꯆꯥꯛꯊꯦꯛꯏ ꯍꯥꯏꯗꯨꯅ ꯑꯌꯣꯟꯅ ꯍꯦꯛ ꯆꯜꯂꯒ ꯂꯩꯔꯨꯕꯅꯤ ꯌꯦꯡꯉꯨꯅꯤ ꯃꯥꯒꯤ ꯃꯅꯪꯒꯟꯁꯤꯗ ꯏꯖꯝꯅ ꯌꯦꯠꯁꯜꯂꯤꯕꯁꯤꯕꯨ ꯅꯪꯕꯨ ꯎꯗꯕ꯭ꯔꯣ ꯆꯥꯎꯃꯩꯅ ꯍꯥꯏꯔꯤꯕꯗꯣ ꯃꯤꯉꯝꯕꯒ ꯇꯥꯔꯤ ꯃꯌꯥ ꯀꯥꯔꯒ ꯌꯦꯡꯂꯒ ꯂꯩ ꯁꯑꯣꯡꯁꯥꯗ ꯐꯖꯔꯤ ꯅꯤꯄꯥ ꯑꯁꯤꯅ ꯃꯈꯣꯏꯒꯤ ꯈꯨꯜ ꯑꯁꯤꯒꯤ ꯈꯨꯜꯂꯥꯛꯄ ꯑꯣꯏꯕꯗ ꯃꯇꯤꯛ ꯆꯥꯒꯅꯤ ꯍꯥꯏꯕꯒꯤ ꯋꯥꯈꯜ ꯃꯤꯉꯝꯕꯅ ꯈꯜꯂꯤꯕꯗꯣ ꯆꯥꯎꯃꯩꯅ ꯃꯤꯉꯝꯕ ꯅꯪꯅ ꯈꯜꯂꯤꯕꯗꯣ ꯌꯥꯔꯣꯏ ꯑꯉꯥꯡ ꯅꯋꯥ ꯑꯣꯏꯔꯤꯕꯅꯤ ꯏꯄꯪ ꯄꯪꯖꯅ ꯃꯍꯥꯛ ꯃꯁꯥ ꯃꯎ ꯐꯖꯩ ꯍꯥꯏꯕꯒꯤ ꯋꯥꯅꯤ ꯈꯨꯜꯒꯤ ꯈꯨꯜꯂꯥꯛꯄꯗꯤ ꯃꯍꯥꯛꯅ ꯑꯣꯏꯉꯝꯂꯣꯏ ꯃꯇꯝ ꯈꯔꯇꯒ ꯂꯩꯒꯤꯁꯤ ꯅꯪꯒꯤ ꯆꯀ꯭ꯔꯤ ꯑꯗꯨ ꯇꯧꯔꯛꯀꯅꯨꯀꯣ ꯈꯨꯜ ꯑꯁꯤ ꯃꯄꯨꯡ ꯐꯥꯅ ꯑꯋꯥ ꯑꯅꯥ ꯌꯥꯎꯗꯅ ꯃꯄꯥꯡꯒꯜ ꯀꯟꯅ ꯊꯝꯂꯝꯒꯗꯕꯅꯤ ꯑꯁꯨꯝꯅ ꯃꯤꯉꯝꯕꯗ ꯆꯥꯎꯃꯩ ꯑꯗꯨꯅ ꯊꯦꯝꯃꯤ ꯃꯤꯉꯝꯕꯒꯤ ꯆꯀ꯭ꯔꯤ ꯍꯥꯏꯗꯅ ꯆꯀꯤ ꯀꯟꯈ꯭ꯔꯦ ꯂꯥꯏ ꯍꯤꯡꯆꯥꯕꯒꯤ ꯆꯀ꯭ꯔꯤꯅꯤꯗꯅ ꯑꯗꯨꯕꯨꯗꯤ ꯑꯁꯨꯝ ꯇꯧ ꯅꯨꯃꯤꯠ ꯑꯁꯤꯒꯤ ꯅꯨꯃꯤꯗꯥꯡꯒꯤ ꯃꯇꯝꯁꯨ ꯍꯧꯖꯤꯟꯈꯤ ꯑꯁꯣꯝꯗꯅ ꯂꯦꯞꯄ ꯂꯩꯇꯅ ꯇꯨꯔꯦꯜꯒꯤ ꯏꯆꯦꯜꯂꯛ ꯑꯗꯨꯗ ꯀꯥꯔꯣꯡ ꯑꯗꯣ ꯅꯨꯃꯤꯠ ꯆꯨꯞꯄ ꯑꯃ ꯇꯥꯎꯊꯔꯤ ꯍꯧꯖꯤꯛ ꯐꯥꯎ ꯃꯍꯥꯛ ꯋꯥꯈꯜ ꯇꯥꯕ ꯀꯧꯕ ꯂꯩꯇ꯭ꯔꯤ ꯂꯦꯞꯇꯅ ꯆꯦꯟꯊꯔꯛꯄ ꯏꯆꯦꯜꯂꯛ ꯑꯗꯨꯗ ꯄꯟꯕꯤꯅꯕ ꯊꯤꯡꯕꯤꯅꯕ ꯂꯩꯇꯅ ꯃꯅꯤꯡ ꯇꯝꯅ ꯇꯥꯎꯊꯔꯤꯕꯅꯤ ꯍꯛꯆꯥꯡ ꯑꯗꯣ ꯏꯈꯦꯡ ꯄꯨꯝꯅꯃꯛꯇꯤ ꯈꯛꯈ꯭ꯔꯕꯅꯤ ꯍꯤꯡꯂꯤꯕ꯭ꯔꯥ ꯁꯤꯔꯤꯕ꯭ꯔꯥ ꯍꯥꯏꯕꯗꯨ ꯃꯥ ꯈꯪꯖꯕ ꯅꯠꯇꯦ ꯑꯁꯨꯝ ꯇꯨꯔꯦꯜꯁꯤꯗ ꯇꯥꯎꯊꯔꯛꯄꯅ ꯂꯩꯄꯨꯡ ꯈꯨꯜ ꯑꯗꯨꯒꯗꯤ ꯑꯣꯟꯊꯣꯛꯅ ꯂꯥꯞꯅꯈ꯭ꯔꯤ ꯁꯤꯡꯅꯨꯡ ꯃꯅꯨꯡ ꯐꯥꯎꯅ ꯊꯦꯛꯅ ꯈꯣꯏꯅ ꯆꯦꯟꯕ ꯇꯨꯔꯦꯜ ꯁꯤꯡꯅꯨꯡ ꯑꯃꯗ ꯇꯨꯔꯦꯜ ꯑꯁꯤꯒꯤ ꯃꯄꯥꯜꯗ ꯇꯥꯕ ꯈꯨꯜ ꯑꯃꯈꯛ ꯈꯨꯜ ꯑꯁꯤꯒꯤ ꯃꯤꯌꯥꯝꯁꯨ ꯂꯩꯄꯨꯡ ꯈꯨꯜꯒꯨꯝꯅ ꯇꯨꯔꯦꯜ ꯑꯁꯤꯒꯤ ꯏꯁꯤꯡ ꯑꯁꯤ ꯊꯛ ꯆꯥꯗꯨꯅ ꯐꯤꯁꯨ ꯐꯤꯁꯥꯝ ꯇꯧꯗꯨꯅ ꯃꯈꯣꯏꯒꯤ ꯁꯤꯖꯤꯟꯅꯐꯝꯅꯤ ꯅꯨꯃꯤꯗꯥꯡ ꯋꯥꯏꯔꯝꯒꯤ ꯃꯇꯝ ꯑꯁꯤꯗ ꯃꯈꯣꯏ ꯏꯁꯤꯡ ꯁꯣꯛꯄ ꯃꯈꯨꯠꯇ ꯄꯨꯟ ꯑꯃꯃꯝ ꯄꯥꯏꯔꯒ ꯂꯩꯁꯥꯁꯤꯡꯗ ꯆꯜꯂꯕꯤ ꯅꯨꯄꯤ ꯀꯌꯥ ꯑꯃꯅ ꯇꯨꯔꯦꯜꯒꯤ ꯂꯩꯔꯥꯏ ꯑꯁꯣꯝꯗ ꯏꯁꯤꯡ ꯁꯣꯛꯄ ꯀꯨꯝꯊꯔꯛꯄꯗ ꯄꯥꯛꯂꯕ ꯇꯨꯔꯦꯜ ꯑꯗꯨꯒꯤ ꯃꯌꯥꯏꯗ ꯇꯥꯏꯕꯪ ꯃꯤꯑꯣꯏꯕ ꯑꯃ ꯇꯥꯎꯔꯤꯕꯗꯣ ꯃꯁꯦꯛ ꯃꯉꯥꯜ ꯑꯣꯏꯅ ꯃꯈꯣꯏꯅ ꯃꯝꯁꯤꯜꯂꯛꯄ ꯃꯇꯝ ꯑꯁꯤꯗ ꯎꯔꯝꯃꯤ ꯃꯈꯣꯏꯅꯁꯨ ꯂꯥꯎ ꯈꯣꯡꯗꯨꯅ ꯈꯨꯜꯒꯤ ꯃꯤꯌꯥꯝ ꯃꯥꯏꯀꯩ ꯇꯝꯅ ꯏꯁꯤꯡ ꯁꯣꯛꯇꯕꯤ ꯆꯦꯟꯁꯤꯟꯈꯤꯕꯅꯤ ꯈꯨꯜ ꯑꯗꯨꯗ ꯂꯩꯔꯤꯕ ꯅꯤꯄꯥꯁꯤꯡꯁꯨ ꯃꯈꯨꯠꯇ ꯃꯆꯤꯟ ꯇꯨꯝꯂꯕ ꯆꯩꯁꯥꯡ ꯄꯥꯏꯗꯨꯅ ꯃꯈꯣꯏꯅ ꯍꯛꯆꯥꯡ ꯑꯗꯨꯒꯤ ꯈꯣꯡꯒꯨꯜ ꯂꯤꯗꯨꯅ ꯊꯠꯍꯧꯔꯁꯤ ꯊꯤꯡꯍꯧꯔꯁꯤ ꯍꯥꯏꯕꯒꯤ ꯃꯇꯥꯒ ꯃꯥꯏꯀꯩ ꯇꯝꯅ ꯑꯗꯨꯃꯛ ꯈꯣꯡꯒꯨꯜ ꯂꯤꯗꯨꯅ ꯆꯦꯟꯈ꯭ꯔꯤ ꯃꯈꯣꯏꯒꯤ ꯀꯥꯡꯕꯨ ꯑꯁꯤꯅ ꯇꯨꯔꯦꯜ ꯑꯁꯤꯕꯨ ꯃꯇꯝ ꯀꯨꯏꯅꯒꯤ ꯃꯃꯥꯡꯗꯒꯤ ꯉꯥꯛꯄꯤ ꯁꯦꯟꯕꯤꯗꯨꯅ ꯂꯥꯛꯈꯤꯕꯅꯤ ꯅꯤꯄꯥ ꯑꯁꯤꯕꯨ ꯀꯟꯅꯤꯡꯕꯒꯤ ꯃꯌꯥꯏ ꯅꯠꯇꯦ ꯈꯣꯡꯒꯨꯜ ꯂꯤꯈ꯭ꯔꯤꯕꯁꯤ ꯑꯁꯤꯕ ꯍꯛꯆꯥꯡ ꯅꯠꯇ꯭ꯔꯒꯅ ꯐꯠꯇ ꯑꯄꯨ ꯃꯁꯥ ꯇꯨꯔꯦꯜ ꯑꯁꯤꯗ ꯃꯈꯣꯏꯅ ꯑꯃꯠꯇ ꯇꯧꯍꯟꯗꯅ ꯉꯥꯛ ꯁꯦꯟꯗꯨꯅ ꯂꯪꯇ꯭ꯔꯤꯛ ꯂꯪꯅ ꯊꯝꯗꯨꯅ ꯂꯥꯛꯈꯤꯕꯅꯤ ꯃꯈꯣꯏꯒꯤ ꯃꯄꯥꯒꯤ ꯇꯨꯔꯦꯜ ꯑꯁꯤꯗ ꯑꯗꯨꯕꯨ ꯉꯁꯤ ꯏꯈꯪ ꯈꯪꯍꯧꯗꯅ ꯁꯤꯔꯤꯕ꯭ꯔꯥ ꯍꯤꯡꯂꯤꯕ꯭ꯔꯥ ꯈꯪꯗꯕ ꯇꯥꯏꯕꯪ ꯃꯤꯑꯣꯏꯕ ꯑꯃ ꯇꯥꯎꯊꯈꯤꯕꯗꯨꯗ ꯃꯗꯨꯕꯨ ꯂꯧꯈꯠꯅꯕꯒꯤꯗꯃꯛꯇ ꯃꯈꯣꯏ ꯃꯈꯨꯠꯇ ꯇꯤꯃꯦꯟꯇ ꯄꯥꯏꯔꯒ ꯑꯁꯤꯕ ꯍꯛꯆꯥꯡ ꯑꯗꯨꯕꯨ ꯇꯥꯟꯅꯅ ꯇꯨꯔꯦꯜ ꯃꯄꯥꯜ ꯑꯗꯣꯝꯗ ꯀꯟꯅ ꯆꯦꯟꯈ꯭ꯔꯤ ꯑꯣꯟꯊꯣꯛꯄꯅꯤꯗ ꯀꯥꯔꯣꯡꯒꯤ ꯄꯨꯟꯁꯤ ꯋꯥꯈꯜ ꯇꯥꯗꯨꯅ ꯏꯆꯦꯜꯂꯛ ꯑꯁꯤꯗ ꯇꯥꯎꯊꯔꯤꯕ ꯃꯍꯥꯛ ꯑꯁꯤꯕꯨ ꯄꯣꯂꯣꯏꯗꯕꯨ ꯀꯔꯤꯕꯨ ꯐꯪꯒꯗꯧꯔꯤꯕ ꯅꯨꯃꯤꯗꯥꯡꯒꯤ ꯃꯇꯝꯅꯤ ꯑꯁꯣꯝꯗꯅ ꯑꯃꯨꯛ ꯀꯝꯗꯧꯔꯤ ꯆꯤꯡꯅꯨꯡ ꯈꯨꯜ ꯈꯨꯟꯖꯥ ꯃꯌꯥꯝ ꯑꯗꯨ ꯃꯄꯩ ꯃꯐꯝ ꯃꯐꯝꯗ ꯇꯥꯁꯤꯟꯅꯗꯨꯅ ꯃꯈꯨꯠꯇ ꯃꯩꯔꯥ ꯑꯃꯃꯝ ꯄꯥꯏꯔꯒ ꯂꯩꯅꯔꯤ ꯅꯨꯃꯤꯗꯥꯡꯒꯤ ꯃꯇꯝ ꯑꯁꯤꯕꯨꯅꯤ ꯃꯈꯣꯏꯅ ꯌꯥꯝꯅ ꯀꯤꯔꯤꯕ ꯊꯪꯅꯕ ꯌꯦꯛꯅꯕ ꯈꯨꯜꯁꯤꯡꯅ ꯂꯥꯟꯗꯥꯔꯛꯀꯗ꯭ꯔꯥ ꯍꯥꯏꯗꯅ ꯃꯄꯨꯡ ꯐꯥꯅ ꯁꯤꯈ꯭ꯔꯦ ꯑꯔꯣꯏꯕ ꯃꯊꯧ ꯃꯉꯝ ꯇꯧꯈ꯭ꯔꯦ ꯃꯤꯉꯝꯕꯒꯤ ꯍꯥꯏꯗꯅ ꯄꯥꯎ ꯇꯥꯕꯗꯒꯤ ꯃꯈꯣꯏꯅ ꯃꯍꯧ ꯀꯥꯔꯛꯂꯤꯕꯅꯤ ꯃꯤꯠꯅ ꯀꯧꯕꯗ ꯄꯟꯊꯕꯗꯧꯗ ꯑꯀꯣꯏꯕꯗꯨꯗꯒꯤ ꯑꯃꯨꯛ ꯇꯣꯏꯕ ꯌꯣꯝꯁꯤꯟꯈ꯭ꯔꯦ ꯌꯦꯛꯅꯕ ꯈꯨꯜꯁꯤꯡ ꯑꯗꯨꯅ ꯃꯈꯨꯠꯇ ꯊꯥꯡ ꯇꯦꯟ ꯄꯥꯏꯕ ꯌꯥꯎ ꯈꯨꯟꯖꯥ ꯃꯤꯌꯥꯝꯁꯤꯡ ꯑꯁꯤꯗ ꯇꯥꯟꯅꯗꯨꯅ ꯐꯨꯕ ꯆꯩꯕ ꯍꯥꯠꯄ ꯇꯨꯞꯄꯁꯨ ꯌꯥꯎꯏ ꯈꯔ ꯃꯃꯤꯠ ꯃꯅꯥ ꯁꯤꯡꯕ ꯂꯝꯖꯦꯟ ꯊꯧꯕ ꯃꯤꯑꯣꯏ ꯈꯔ ꯑꯃꯅ ꯈꯨꯜ ꯑꯁꯤ ꯊꯥꯗꯣꯛꯂꯝꯂꯒ
ꯆꯦꯟꯗꯨꯅ ꯃꯁꯥꯗꯕꯨ ꯍꯤꯡꯍꯧꯔꯕꯗꯤ ꯍꯥꯏꯗꯨꯅ ꯆꯦꯟꯊꯣꯛꯈꯤꯕꯁꯨ ꯌꯥꯎꯏ꯫ ꯃꯁꯤꯗꯤ ꯆꯤꯡꯅꯨꯡꯀꯣꯜ ꯃꯤꯉꯝꯕ ꯂꯩꯇꯕꯒꯤ ꯃꯄꯨꯡ ꯐꯥꯅ ꯃꯔꯥꯏ ꯆꯥꯏꯊꯕ ꯍꯥꯏꯕꯗꯨ ꯑꯣꯏꯔꯔꯤ꯫ ꯃꯁꯤ ꯄꯨꯝꯅꯃꯛ ꯑꯁꯤ ꯃꯤꯉꯝꯕ ꯁꯤꯔꯦ ꯍꯥꯏꯗꯨꯅ ꯄꯥꯎ ꯆꯦꯜꯂꯤꯕ ꯅꯤꯄꯥꯗꯨꯅ ꯊꯣꯛꯍꯟꯕ ꯉꯥꯛꯇꯅꯤ꯫ ꯃꯥꯒꯤ ꯀꯔꯤ ꯀꯔꯝꯕ ꯂꯥꯂꯣꯡ ꯂꯩꯗꯨꯅ ꯃꯤꯉꯝꯕ ꯁꯤꯔꯦ ꯍꯥꯏꯗꯨꯅ ꯆꯤꯡꯅꯨꯡꯀꯣꯜ ꯑꯁꯤꯗ ꯄꯥꯎ ꯆꯦꯜꯂꯤꯕ ꯃꯁꯤꯁꯨ ꯑꯉꯛꯄ ꯑꯃꯅꯤ꯫ ꯃꯇꯝ ꯀꯨꯏꯅꯒꯤ ꯃꯃꯥꯡꯗ ꯑꯃꯨꯛ ꯍꯟꯅ ꯂꯥꯛꯇꯨꯅ ꯆꯤꯡꯅꯨꯡꯀꯣꯜ ꯑꯁꯤꯗ ꯈꯨꯟꯗꯥꯔꯤꯕ ꯈꯨꯟꯖꯥ ꯃꯤꯌꯥꯝ ꯑꯗꯨ ꯍꯥꯟꯅꯒꯤ ꯃꯑꯣꯡ ꯃꯇꯧꯒꯨꯝꯅ ꯃꯌꯨꯝ ꯃꯩꯀꯩ ꯂꯩꯇꯅ ꯃꯤꯑꯣꯏ ꯈꯔ ꯍꯤꯡꯍꯧꯕ 50ꯃꯨꯛꯇꯃꯛ ꯈꯨꯜ ꯑꯁꯤ ꯊꯥꯗꯣꯛꯂꯝꯂꯒ ꯆꯦꯟꯅꯈ꯭ꯔꯦ꯫ ꯑꯇꯩ ꯃꯤꯑꯣꯏꯗꯤ ꯇꯨꯔꯥ-ꯇꯨꯅ ꯁꯤꯕꯅꯤ꯫ ꯌꯦꯛꯅꯕꯁꯤꯡ ꯑꯗꯨ ꯃꯈꯧ ꯐꯣꯡꯅ ꯍꯥ ꯍꯥ ꯍꯥꯏꯗꯨꯅ ꯃꯈꯣꯏ ꯍꯔꯥꯎ ꯐꯣꯡꯗꯣꯛꯅꯔꯤ꯫ ꯃꯇꯝ ꯑꯁꯤꯗ ꯃꯈꯣꯏꯒꯤ ꯆꯤꯡꯅꯨꯡꯀꯣꯜ ꯑꯁꯤꯒꯤ ꯃꯇꯥꯏ ꯑꯗꯣꯝꯗ ꯃꯤꯉꯝꯕꯒꯤ ꯃꯃꯥ ꯂꯥꯏꯍꯤꯡ ꯆꯥꯕꯤꯗꯨꯅ ꯑꯣꯟꯈ꯭ꯔꯕ ꯂꯧꯗ꯭ꯔꯥꯎꯕꯤꯒꯤ ꯃꯁꯛ ꯃꯑꯣꯡ ꯂꯧꯔꯕꯗꯨ ꯃꯌꯥꯗꯨꯗ ꯂꯪꯇ꯭ꯔꯤꯛ ꯂꯪꯕ ꯌꯥꯏꯗ ꯎꯝꯅ ꯃꯍꯥꯛ ꯈꯨꯜ ꯑꯗꯨꯗ ꯃꯤꯌꯥꯝ ꯍꯔꯥꯎ ꯐꯣꯡꯗꯣꯛꯅꯔꯤꯕꯗꯨ ꯃꯗꯨꯕꯨ ꯂꯥꯞꯇꯛꯅ ꯌꯦꯡꯂꯒ ꯂꯩ꯫ ꯈꯨꯃꯥꯡ ꯈꯣꯡꯅꯤꯡ ꯑꯗꯨ ꯐꯟ ꯐꯟ ꯆꯣꯡꯍꯟꯅ ꯎ ꯍꯥꯏꯗꯨꯅ ꯂꯥꯎꯔꯒ ꯆꯤꯡ ꯑꯗꯨꯒꯤ ꯆꯤꯡ ꯑꯃꯗꯣꯝꯗ ꯆꯦꯟꯈꯠꯈ꯭ꯔꯦ꯫ ꯑꯣꯟꯊꯣꯛꯄꯅꯤꯗꯀꯣ ꯃꯆꯥꯒꯤ ꯌꯥꯏ ꯑꯁꯤꯕꯨ ꯃꯍꯥꯛꯅ ꯃꯨꯟꯗꯅ ꯑꯇꯣꯞꯄ ꯂꯥꯡꯑꯣꯜ ꯂꯧꯔꯒ ꯂꯩꯔꯤꯕꯁꯤꯁꯨ ꯑꯉꯛꯄ ꯑꯃꯅꯤ꯫ ꯅꯨꯃꯤꯗꯥꯡꯒꯤ ꯃꯇꯝ ꯌꯧꯁꯤꯜꯂꯛꯄꯗ ꯑꯁꯣꯝꯗꯅ ꯑꯃꯨꯛ ꯀꯝꯗꯧꯔꯤ? ꯆꯤꯡꯁꯪ ꯂꯪꯉꯝꯕꯤ ꯑꯃꯗꯤ ꯁꯒꯣꯜ ꯊꯧꯗꯨꯅ ꯂꯥꯛꯈꯤꯕ ꯄꯨꯔꯦꯟ ꯈꯨꯜ ꯅꯤꯄꯥ ꯈꯔ ꯑꯗꯨꯁꯨ ꯍꯧꯖꯤꯛꯇꯤ ꯇꯝꯌꯥꯊꯦꯜ ꯈꯨꯜ ꯌꯧꯁꯤꯜꯂꯛꯀꯗꯕ ꯈꯖꯤꯛꯇ ꯉꯥꯏꯔꯕꯅꯤ꯫ ꯃꯝꯁꯤꯜꯂꯛꯄꯅ ꯃꯔꯝ ꯑꯣꯏꯔꯒ ꯃꯈꯣꯏ ꯃꯐꯝ ꯑꯃꯗ ꯄꯟꯅꯕꯒꯤꯗꯃꯛꯇ ꯁꯦꯝ ꯁꯥꯗꯨꯅ ꯂꯩꯔꯝꯃꯤ꯫ ꯑꯗꯨꯕꯨ ꯆꯤꯡꯁꯪ ꯂꯪꯉꯝꯕꯤꯗꯤ ꯃꯐꯝ ꯑꯁꯤꯗ ꯄꯟꯗꯨꯅ ꯂꯩꯅꯤꯡꯗꯦ, ꯇꯝꯌꯥꯊꯦꯜ ꯈꯨꯜ ꯌꯧꯅꯤꯡꯕꯅꯤ꯫ ꯑꯗꯨꯕꯨ ꯅꯤꯄꯥꯁꯤꯡ ꯑꯗꯨꯅ ꯌꯥꯗ꯭ꯔꯦ꯫ ꯃꯤꯒꯤꯁꯨ ꯆꯤꯡꯅꯨꯡ ꯃꯅꯨꯡꯗ ꯇꯥꯕ ꯈꯨꯜ ꯑꯃ ꯑꯣꯏꯕꯅꯤꯅ ꯅꯨꯃꯤꯗꯥꯡꯒꯤ ꯃꯇꯝꯗ ꯉꯥꯛꯄꯤ ꯁꯦꯟꯕꯤꯗꯨꯅ ꯌꯦꯡꯅꯕ ꯀꯅꯥ ꯆꯪꯗꯅꯕꯒꯤꯗꯃꯛꯇ ꯂꯩꯔꯝꯒꯅꯤ꯫ ꯅꯨꯃꯤꯗꯥꯡꯗ ꯆꯪꯂꯨꯔꯕꯗꯤ ꯈꯨꯗꯣꯡꯊꯤꯕ ꯇꯥꯒꯅꯤ ꯍꯥꯏꯅ ꯃꯈꯣꯏ ꯂꯝꯂꯦꯟ ꯂꯝꯍꯥꯡ ꯂꯝꯕꯤ ꯃꯌꯥꯏꯁꯤꯗ ꯄꯜꯂꯒ ꯂꯩꯔꯤꯕꯅꯤ꯫ ꯅꯥꯀꯜ ꯑꯃꯗ ꯆꯤꯡꯁꯪ ꯂꯪꯉꯝꯕꯤꯗꯨꯅ ꯃꯪꯂꯒ ꯂꯩ꯫ ꯃꯍꯥꯛꯀꯤ ꯇꯦꯡꯕꯥꯡꯗꯨꯅ ꯂꯥꯛꯈꯤꯕ ꯅꯤꯄꯥꯁꯤꯡ ꯑꯗꯨꯅ ꯈꯨꯜꯒꯤ ꯈꯨꯂꯥꯛꯄꯤ ꯑꯣꯏꯕꯤꯔꯤꯕꯤ, ꯅꯍꯥꯛꯅ ꯑꯗꯨꯝꯅ ꯃꯪꯗꯨꯅ ꯂꯩꯔꯕꯗꯤ ꯀꯔꯝ ꯇꯧꯒꯅꯤ? ꯁꯣꯏꯗꯅ ꯃꯥꯏꯕ ꯇꯣꯂꯩꯅ ꯇꯦꯡꯕꯥꯡꯕꯤꯔꯛꯇꯨꯅ ꯑꯩꯈꯣꯏꯒꯤ ꯈꯨꯂꯥꯛꯄ ꯃꯅꯤꯕꯨꯁꯨ ꯇꯦꯛꯇ ꯀꯥꯏꯗꯅ ꯀꯟꯕ ꯉꯝꯕꯁꯨ ꯑꯣꯏꯁꯅꯨ꯫ ꯑꯩꯈꯣꯏꯅ ꯁꯦꯝ ꯁꯥꯖꯔꯤꯕ ꯆꯥꯅ ꯊꯛꯅꯕꯁꯤ ꯃꯁꯤꯕꯨ ꯂꯨꯛ ꯍꯥꯕꯤꯌꯨꯗꯣ꯫ ꯍꯌꯦꯡꯒꯤ ꯅꯨꯃꯤꯠꯇꯗꯤ ꯇꯝꯌꯥꯊꯦꯜ ꯈꯨꯜ ꯑꯁꯤꯗ ꯑꯩꯈꯣꯏꯅ ꯆꯪꯁꯤꯟꯗꯨꯅ ꯃꯇꯦꯡꯁꯨ ꯅꯤꯕ ꯐꯪꯂꯔꯒꯅꯤ꯫ ꯀꯔꯤꯒꯤꯗꯃꯛ ꯋꯥꯈꯜ ꯑꯗꯨꯛ ꯇꯨꯛꯊꯕꯤꯔꯨꯕꯅꯣ ꯅꯍꯥꯛꯅ? ꯌꯦꯡꯉꯨ ꯑꯩꯈꯣꯏꯒꯤ ꯏꯈꯨꯠꯇ ꯄꯥꯏꯔꯤꯕ ꯑꯪꯁꯥꯡꯁꯤꯡ ꯑꯁꯤꯅꯁꯨ ꯄꯨꯀꯥꯎ ꯈꯨꯜꯒꯤ ꯂꯥꯟꯃꯤꯁꯤꯡ ꯑꯗꯣ ꯃꯀꯛ ꯃꯀꯛ ꯀꯛꯇꯨꯅ ꯍꯥꯠꯀꯅꯤ ꯍꯥꯏꯗꯨꯅ ꯑꯩꯈꯣꯏꯅ ꯁꯥꯔꯤ ꯋꯥꯁꯛꯂꯤꯕꯁꯤꯅꯤ꯫ ꯑꯩꯈꯣꯏꯒꯤ ꯈꯨꯜꯒꯤ ꯈꯨꯂꯥꯛꯄꯕꯨ ꯃꯈꯣꯏꯅ ꯐꯥꯞ ꯄꯨꯟꯗꯨꯅ ꯊꯝꯕꯒꯤ ꯊꯋꯥꯏ ꯊꯥꯔꯕꯁꯨ ꯊꯥ, ꯑꯃꯥꯏꯕ ꯇꯣꯂꯦꯟꯒꯤ ꯃꯇꯦꯡ ꯐꯪꯂꯕꯁꯨ ꯐꯪꯗ꯭ꯔꯕꯁꯨ ꯃꯐꯝ ꯑꯁꯤꯗꯒꯤ ꯈꯨꯜ ꯍꯟꯈꯤꯕꯗ ꯑꯩꯈꯣꯏꯅ ꯄꯨꯀꯥꯎ ꯈꯨꯜꯗ ꯃꯀꯛ ꯃꯀꯛ ꯀꯛ ꯃꯤꯌꯥꯝꯁꯤꯡꯗꯣ ꯍꯥꯠꯀꯅꯤ꯫ ꯑꯩꯈꯣꯏꯅ ꯁꯥꯔꯤ ꯋꯥꯁꯛꯂꯤꯕꯁꯤꯅꯤ꯫ ꯆꯤꯡꯁꯪ ꯂꯪꯉꯝꯕꯤ ꯃꯃꯥꯏꯗꯨꯗ ꯃꯔꯝ ꯏꯆꯥ ꯆꯥꯗꯈꯩ ꯃꯣꯏ ꯅꯣꯛ ꯇꯝꯂꯛꯏ꯫ ꯑꯗꯨꯒ ꯅꯈꯣꯏꯅ ꯄꯨꯀꯥꯎ ꯈꯨꯜꯒꯤ ꯃꯤꯌꯥꯝ ꯑꯗꯨꯕꯨ ꯍꯥꯠꯀꯗꯧꯔꯤꯕ ꯂꯥꯟꯃꯤꯁꯤꯡ ꯑꯗꯨꯕꯨ ꯑꯣꯏꯊꯣꯛꯇꯕꯅꯤ꯫ ꯏꯄꯨꯔꯣꯏꯕ ꯇꯦꯟꯀꯞ ꯇꯦꯅꯩ ꯍꯩꯕ ꯑꯃꯥꯏꯕ ꯇꯣꯂꯦꯟꯒꯤ ꯃꯆꯥ ꯁꯦꯛꯂꯕ ꯃꯤꯠꯁꯤꯡ ꯅꯥꯁꯤꯡꯕ ꯑꯩꯒꯤ ꯏꯄꯨꯔꯣꯏꯕꯗꯣ ꯃꯗꯨꯃꯛꯁꯨ ꯑꯐꯥ ꯄꯨꯅꯗꯨꯅ ꯂꯩꯈ꯭ꯔꯕꯗ ꯅꯈꯣꯏꯅ ꯀꯔꯤꯕꯨ ꯉꯝꯖꯒꯗꯕꯅꯣ? ꯅꯈꯣꯏꯗꯤ ꯃꯤꯊꯤꯕꯣꯡ ꯃꯤꯇꯝꯕꯥꯜꯅꯤ꯫ ꯅꯨꯃꯤꯠꯇꯨꯗ ꯅꯈꯣꯏꯅ ꯑꯩꯒꯤ ꯏꯄꯨꯔꯣꯏꯕꯒꯤ ꯇꯨꯡ ꯏꯂꯝꯂꯕꯗꯤ, ꯅꯈꯣꯏ ꯑꯃꯠꯇ ꯑꯣꯏꯔꯕꯁꯨ ꯇꯨꯡ ꯏꯂꯝꯂꯕꯗꯤ ꯄꯨꯝꯅꯃꯛꯁꯦ ꯊꯣꯛꯂꯝꯂꯣꯏꯗꯕꯅꯤ꯫ ꯅꯈꯣꯏꯅ ꯃꯔꯥꯏꯅ ꯏꯄꯨꯔꯣꯏꯕꯅ ꯇꯧꯖꯁꯅꯤ ꯍꯥꯏꯗꯨꯅ ꯏꯟꯊꯣꯛꯄꯤꯕ ꯅꯠꯇ꯭ꯔꯥ? ꯃꯥꯒꯤ ꯅꯤꯡꯉꯝꯗꯕ ꯄꯦꯟꯗꯕ ꯊꯃꯣꯏ ꯑꯗꯣ ꯄꯨꯝꯅꯃꯛ ꯀꯣꯊꯣꯛꯇꯨꯅ ꯍꯥꯏꯗꯨꯅ ꯀꯞꯂꯩ ꯆꯤꯡꯁꯪ ꯂꯪꯉꯝꯕꯤꯗꯣ꯫ ꯇꯁꯦꯡꯅ ꯅꯨꯃꯤꯠꯇꯨꯗ ꯅꯤꯄꯥꯁꯤꯡ ꯑꯁꯤ ꯃꯅꯤꯒꯤ ꯃꯇꯦꯡ ꯄꯥꯡꯂꯕ ꯃꯇꯨꯡ ꯏꯟꯅꯒꯦ ꯈꯜꯂꯨꯗꯦ꯫ ꯃꯅꯤꯅ ꯃꯔꯥꯏ ꯇꯧꯖꯁꯅꯤ ꯍꯥꯏꯗꯨꯅ ꯂꯩꯊꯣꯛꯈꯤ꯫ ꯃꯔꯝꯗꯤ ꯃꯅꯤ ꯑꯁꯤꯅ ꯃꯃꯥꯡꯒꯤ ꯃꯇꯝꯗ ꯃꯈꯣꯏꯒꯤ ꯈꯨꯜꯒꯤ ꯈꯨꯂꯥꯛꯄꯗꯨꯕꯨ ꯃꯥꯏꯊꯤꯕ ꯄꯤꯗꯨꯅ ꯈꯨꯜ ꯑꯁꯤꯗ ꯈꯨꯟꯇꯥꯛ ꯂꯥꯟꯁꯤꯍꯟꯕꯒꯨꯝ ꯊꯣꯛꯇꯨꯅ ꯐꯠꯇꯕ ꯌꯦꯛꯅꯕ ꯀꯌꯥꯅ ꯈꯨꯜ ꯑꯁꯤ ꯂꯥꯡꯒꯣꯏ ꯆꯜꯂꯨꯕꯗꯨꯗ ꯅꯤꯄꯥꯁꯤꯡ ꯑꯁꯤꯅꯁꯨ ꯃꯅꯤ ꯑꯗꯨꯕꯨ ꯀꯌꯥ ꯊꯣꯏꯅ ꯃꯈꯣꯏꯅ ꯈꯜꯂꯨꯗꯕꯅꯤ꯫ ꯃꯃꯥꯡꯒꯤ ꯃꯇꯝꯗ ꯂꯩꯔꯝꯕ ꯐꯠꯇ꯭ꯔꯕ ꯈꯨꯂꯥꯛꯄꯗꯣ ꯃꯗꯨꯕꯨ ꯍꯥꯠꯂꯗꯨꯅ ꯈꯨꯟ ꯑꯇꯣꯞꯄꯗ ꯂꯩꯔꯤꯕꯁꯤꯡ ꯑꯁꯤꯅ ꯃꯈꯣꯏꯒꯤ ꯈꯨꯜ ꯑꯁꯤꯕꯨ ꯑꯣꯠꯅꯍꯜꯂꯤꯕꯁꯤ ꯃꯅꯤꯅꯤ ꯍꯥꯏꯗꯨꯅ ꯃꯈꯣꯏꯅ ꯈꯟꯗꯨꯅ ꯅꯨꯃꯤꯠ ꯑꯗꯨꯗ ꯃꯅꯤꯒꯤ ꯃꯇꯨꯡ ꯏꯟꯗꯨꯅ ꯃꯈꯣꯏꯅ ꯃꯇꯦꯡ ꯄꯥꯡꯈꯤꯗꯕꯅꯤ꯫ ꯃꯔꯝ ꯑꯗꯨꯅ ꯍꯧꯖꯤꯛ ꯆꯤꯡꯁꯪ ꯂꯪꯉꯝꯕꯤꯅ ꯄꯦꯟꯗꯕꯁꯤꯡ ꯑꯗꯨ ꯀꯣꯊꯣꯛꯇꯨꯅ ꯃꯍꯥꯛꯀꯤ ꯃꯇꯦꯡ ꯄꯥꯡꯗꯨꯅ ꯂꯥꯛꯈꯤꯕ ꯅꯤꯄꯥꯁꯤꯡ ꯑꯗꯨ ꯆꯩ꯫ ꯃꯈꯣꯏꯁꯤꯡ ꯑꯗꯨ ꯃꯃꯥꯏ ꯂꯨꯛꯊꯔꯒ ꯇꯨꯃꯤꯟꯅ ꯂꯩꯅꯔꯤ꯫ ꯆꯤꯡꯁꯪ ꯂꯪꯉꯝꯕꯤꯅ ꯍꯥꯏꯔꯤꯕ ꯄꯨꯝꯅꯃꯛꯁꯤ ꯑꯆꯨꯝꯕ ꯉꯥꯛꯇꯅꯤ꯫ ꯅꯨꯃꯤꯗꯥꯡꯒꯤ ꯑꯍꯤꯡꯒꯤ ꯃꯇꯝ ꯑꯁꯤꯗ ꯃꯈꯣꯏ ꯃꯐꯝ ꯑꯗꯨꯗ ꯂꯦꯜꯂꯝꯃꯤ꯫
Nakal amoromdana mo kamdauri. Tamya til kulasidana. Amay batolenado ahing nung soyumak tumbayadi. Kung yado pang hay na sagari. Laway limpuso to kimatik sagari. Tumbayada na makpamangaduda. Makongadun hanggat ang latchat na lay. Lucia dudi tungkrabani. Makoy imong gimiyoy singloy na magtungkrabani. Ngarangi angam lagi mong mataw siramdagi saktamamadi. Sikrabagi saktamadi. Uduna tadam ilayirari. Magi wakal haksang sidagi. Setok nagi. Kautukrage haibadu yaramdi. Tolena. Nung sidago ay isang lado. Ay na masibodo mang ningsing doon na layliba sibo at jambra. Mapumahang na ay ngondag kaungam dabagi matik may ay hapliban ningsing haliba sige. Maramamasulay rambayay. Sumida na. Ay isang lagi. Makinaw na poksa ka ba? Mapuklang wala si. Ay na. Ato pa kanada. Pitok riba sibo. Sumibra. Ay isa oy na pangsabadi. Karida kay gani. Makal telida ko amay batolen ay si. Isa mag oy na matanggi mapok ta pangsagaya ay na. Isa mag na ay labat pen nga dapat. Ningam draba. Isa git away mirela dun. Sang ning isa oy di oy ning oy badi ngamda. Wana sangat kanglam liboy ko. Oh. Hantak ni mapok sida. Isa oy na pangjaba pangrabasu. Ipagi ang amla. Matanggi mapok langol dadi. Matanggi miwoy pok dadi. Nang bu isa oy na pangjaba oy gito. Ipagi ang amla. Asyum na hay badi. Amay batolan ni makong. Kongya saram ba amadi. Makuk laway limpu pangbang saram to. Kudak asida. Jab hekta ingtakiman. Wakal matado. Tamna ingtar pagum to. Tolen tasing na tsanan ng nagpat. Oh, sumita na. Wakal na si intari. Hayong sila ba mapuna haki. Kangam laklam na kumayasi. Ontok na su lukreda ko. Nanay oy ba ay. Kumlen tungun talay. Among ado kakalagan. Tumbatem. Mayam na sukamay na tambira mo. Amay ba tolay na sina. Jingsang langan bibo ngakpidana. Manigi kamdaw na mateng panglakadriyo. Ado ka karigong pa. Amay ba tolay na sina. Maniya sibo. Tengbang bida ba tarabadi. Maniya si pukaw lakpagi makutta. Taray na si kigadriyo ba. Mayang gimot comment box sa tambira mo.